ꯀꯪꯂꯥ ꯄꯥꯎꯆꯦꯒꯤ ꯏꯗꯤꯇꯣꯔꯤꯌꯦꯜꯒꯤ ꯀꯂꯝꯗꯒꯤ ꯂꯧꯈꯠꯆꯔꯀꯥꯟꯗ ꯃꯅꯤꯄꯨꯔ ꯁꯔꯀꯜ ꯅ꯭ꯌꯨꯁꯅ ꯃꯌꯥꯝꯗ ꯑꯃꯨꯛ ꯍꯟꯅ ꯄꯥꯊꯣꯛꯆꯔꯤ꯫ ꯌꯥꯎꯁꯪ ꯀꯨꯝꯍꯩ ꯑꯁꯤ ꯍꯤꯟꯗꯨ ꯂꯥꯏꯅꯤꯡ ꯆꯠꯄꯁꯤꯡꯒꯤ ꯈ꯭ꯋꯥꯏꯗꯒꯤ ꯆꯥꯎꯕ ꯀꯨꯝꯍꯩ ꯑꯃꯅꯤ꯫ ꯐꯦꯁꯇꯤꯚꯦꯜ ꯑꯁꯤ ꯃꯅꯤꯄꯨꯔꯗꯁꯨ ꯉꯜꯂꯤꯉꯩ ꯃꯇꯝꯗꯒꯤ ꯌꯥꯎꯁꯪ ꯍꯥꯏꯅ ꯄꯥꯡꯊꯣꯛꯇꯨꯅ ꯂꯥꯛꯂꯤ꯫ ꯁ꯭ꯇꯦꯠ ꯑꯁꯤꯗ ꯀꯨꯝꯍꯩ ꯑꯁꯤꯒꯤꯗꯃꯛꯇ ꯅꯨꯃꯤꯠ 5ꯅꯤ ꯆꯨꯞꯅ ꯁꯨꯇꯤ ꯑꯣꯏꯗꯨꯅ ꯃꯆꯨ ꯃꯃꯦꯟ ꯀꯌꯥꯒ ꯂꯣꯏꯅꯅ ꯊꯥꯕꯜ ꯆꯣꯡꯕ, ꯑꯕꯤꯔ ꯇꯩꯅꯕ, ꯆꯥꯛ ꯆꯥ ꯍꯩꯖꯥꯟꯅꯕꯅꯆꯤꯡꯕ ꯄꯥꯡꯊꯣꯛꯅꯩ꯫ ꯑꯗꯨꯕꯨ ꯌꯥꯎꯁꯪ ꯍꯣꯂꯤ ꯐꯦꯁꯇꯤꯚꯦꯜ ꯑꯁꯤꯅ ꯃꯤꯌꯥꯝꯗ ꯀꯔꯤꯁꯨ ꯀꯥꯟꯅꯕ ꯄꯤꯗꯦ꯫ ꯀꯨꯝꯍꯩ ꯑꯁꯤꯅ ꯑꯔꯦꯝꯕꯗ ꯃꯇꯝ ꯑꯃꯁꯨꯡ ꯁꯦꯜ ꯃꯥꯡꯍꯟꯕꯗ ꯅꯠꯇꯅ ꯂꯝꯆꯠ ꯁꯥꯖꯠ, ꯊꯛꯁꯤ ꯈꯥꯁꯤꯗ ꯆꯥꯎꯅ ꯑꯀꯥꯏꯕ ꯄꯤ ꯍꯥꯏꯕ ꯈꯪꯅꯔꯛꯈꯤꯕꯗꯒꯤ ꯌꯥꯎꯁꯪꯕꯨ ꯁꯥꯟꯅ ꯈꯣꯠꯅꯕꯗ ꯁ꯭ꯄꯣꯔꯠꯁ ꯐꯦꯁꯇꯤꯚꯦꯜꯅ ꯃꯍꯨꯠ ꯁꯤꯜꯂꯛꯈꯤꯕ ꯑꯁꯤꯃꯛꯇꯤ ꯑꯐꯕ ꯑꯃꯗꯤ ꯊꯥꯒꯠꯅꯤꯡꯉꯥꯏ ꯑꯣꯏ꯫ ꯃꯤꯇꯩꯁꯤꯡꯅ ꯌꯥꯎꯁꯪ ꯅꯨꯃꯤꯠ 5ꯅꯤ ꯑꯁꯤ ꯊꯥꯕꯜ ꯆꯣꯡꯏ, ꯂꯩꯀꯥꯏꯒꯤ ꯑꯍꯜ ꯂꯃꯟꯁꯤꯡꯅ ꯄꯨꯟꯅ ꯆꯥꯛꯆꯥ ꯍꯩꯖꯥꯟꯅꯩ, ꯑꯁꯣꯟ ꯑꯅꯥ ꯀꯌꯥꯕꯨ ꯄꯤꯖ ꯄꯤꯊꯛꯄꯤ ꯇꯧꯏ꯫ ꯊꯥꯕꯜ ꯆꯣꯡꯕꯗ ꯑꯍꯩꯕ ꯃꯤꯑꯣꯏꯁꯤꯡꯅ ꯃꯀꯣꯛ ꯆꯤꯡꯗꯨꯅ ꯂꯥꯏꯔꯦꯟ ꯃꯊꯦꯛ ꯄꯨꯏ, ꯏꯁꯩ ꯍꯜꯂꯤ, ꯂꯩꯕꯥꯛ ꯅꯤꯡꯕ ꯏꯁꯩ ꯀꯌꯥ ꯁꯛꯏ, ꯆꯅꯨꯔꯥꯁꯤꯡꯅ ꯏꯁꯩ ꯈꯨꯝꯃꯤ꯫ ꯃꯁꯤ ꯃꯤꯇꯩꯁꯤꯡꯒꯤ ꯑꯣꯏꯕ ꯇꯣꯞ ꯇꯣꯞꯄ ꯌꯥꯎꯁꯪꯒꯤ ꯀꯨꯝꯍꯩ ꯑꯣꯏꯅ ꯆꯠꯅꯔꯛꯄ ꯑꯃꯅꯤ꯫ ꯃꯤꯇꯩꯒꯤ ꯆꯠꯅꯕꯤꯗ ꯂꯩꯁꯥꯕꯤꯒꯤ ꯈꯨꯖꯦꯡ ꯅꯨꯄꯥꯅ ꯄꯥꯏꯈ꯭ꯔꯕꯗꯤ ꯂꯩꯁꯥꯕꯤ ꯑꯗꯨ ꯃꯧꯒꯤ ꯁꯤꯡꯗ ꯆꯜꯂꯤ꯫ ꯑꯗꯨꯕꯨ ꯆꯠꯅꯕꯤꯒꯤ ꯊꯥꯕꯜ ꯆꯣꯡꯕꯗ ꯅꯨꯄꯥ ꯅꯨꯄꯤꯒꯤ ꯈꯨꯖꯦꯡ ꯄꯥꯏꯕꯗꯤ ꯃꯧꯒꯤ ꯁꯤꯡꯗ ꯆꯟꯗꯦ꯫ ꯅꯤꯡꯊꯧ ꯑꯣꯏꯔꯕꯁꯨ ꯅꯨꯄꯥꯒꯤ ꯉꯛꯇ ꯂꯩ ꯄꯔꯦꯡꯅꯆꯤꯡꯕ ꯅꯨꯄꯤꯅ ꯍꯨꯛꯅꯗꯦ꯫ ꯍꯨꯛꯅꯔꯕꯗꯤ ꯃꯄꯨꯔꯣꯏꯕ ꯁꯛꯏ꯫ ꯑꯁꯤꯒꯨꯝꯕ ꯆꯠꯅꯔꯣꯜ ꯑꯁꯤ ꯃꯤꯇꯩꯁꯤꯡꯒꯤ ꯌꯦꯜꯍꯧꯉꯩꯗꯒꯤ ꯆꯠꯅꯔꯛꯂꯕ ꯃꯅꯥꯠꯁꯤꯡꯅꯤ꯫ ꯑꯗꯨꯕꯨ ꯍꯧꯖꯤꯛꯀꯤ ꯆꯠꯅꯕꯤꯗ ꯌꯥꯎꯁꯪꯒꯤꯗꯃꯛꯇ ꯅꯨꯃꯤꯗꯥꯡ ꯄꯣꯠ ꯍꯨꯔꯥꯜꯂꯒ ꯀꯠꯄ, ꯃꯤꯒꯤ ꯃꯌꯨꯝꯗꯒꯤ ꯀꯣꯕꯤ, ꯑꯂꯨꯅꯆꯤꯡꯕ ꯍꯨꯔꯥꯜꯂꯒ ꯆꯥꯛꯆꯥ ꯍꯩꯖꯥꯟꯅꯕ, ꯄꯣꯠ ꯂꯥꯛꯄ, ꯑꯕꯦꯔ ꯇꯩꯅꯕ, ꯐꯤ ꯃꯨꯟꯕ, ꯁꯦꯜ ꯃꯨꯟꯕ, ꯑꯉꯥꯡꯁꯤꯡꯅ ꯅꯥꯈꯊꯦꯡ ꯆꯠꯄ, ꯅꯨꯄꯥ ꯅꯨꯄꯤ ꯄꯨꯟꯅ ꯀꯣꯏꯕ, ꯌꯥꯎꯁꯪ ꯅꯨꯃꯤꯠ 5ꯅꯤꯗꯒꯤ ꯆꯣꯟꯊꯅ ꯊꯥꯕꯜ ꯆꯣꯡꯕ ꯑꯁꯤꯅꯆꯤꯡꯕꯁꯤꯡ ꯑꯁꯤ ꯃꯤꯇꯩꯁꯤꯡꯗꯒꯤ ꯌꯦꯜꯍꯧꯒꯤ ꯆꯠꯅꯕꯤ ꯅꯥꯠ ꯅꯠꯇꯦ꯫ ꯃꯤꯇꯩꯁꯤꯡꯅ ꯂꯥꯏꯅꯤꯡ ꯙꯔꯃ ꯃꯊꯪ ꯃꯊꯪ ꯑꯣꯜꯂꯛꯈꯤꯕꯗꯒꯤ ꯍꯥꯟꯅꯒꯤ ꯆꯠꯅꯕꯤ ꯃꯅꯥꯠꯁꯤꯡꯗ ꯆꯌꯦꯠꯅꯕ ꯊꯣꯛꯂꯛꯈꯤꯕꯅꯤ꯫ ꯃꯤꯇꯩꯁꯤꯡꯅ ꯄꯥꯡꯊꯣꯛꯄ ꯌꯥꯎꯁꯪ ꯑꯃꯗꯤ ꯍꯤꯟꯗꯨꯁꯤꯡꯅ ꯄꯥꯡꯊꯣꯛꯄ ꯗꯜ ꯌꯥꯇ꯭ꯔꯥꯒ ꯈꯦꯠꯅꯕ ꯀꯌꯥ ꯂꯩꯇꯕ ꯅꯠꯇꯦ꯫ ꯑꯃꯕꯨ ꯑꯣꯏꯔꯕꯁꯨ ꯑꯃꯕꯨ ꯑꯣꯏꯔꯕꯁꯨ ꯙꯔꯃꯒꯤ ꯈꯦꯠꯅꯕ ꯂꯩꯇꯅ ꯄꯥꯡꯊꯣꯛꯅꯔꯤꯕ ꯌꯥꯎꯁꯪ ꯀꯨꯝꯍꯩꯅ ꯃꯤꯌꯥꯝ, ꯃꯔꯨꯑꯣꯏꯅ ꯃꯤꯌꯥꯏ ꯆꯜꯂꯕ ꯑꯃꯗꯤ ꯍꯧꯔꯛꯂꯤꯕ ꯅꯍꯥꯁꯤꯡꯒꯤ ꯂꯝꯆꯠ ꯁꯥꯖꯠꯇ ꯆꯥꯎꯅ ꯑꯀꯥꯏꯕ ꯄꯤꯕꯗꯒꯤ ꯉꯁꯤꯒꯤ ꯃꯤꯔꯣꯜꯒꯤ ꯅꯍꯥꯔꯣꯜꯁꯤꯡꯅ ꯌꯥꯎꯁꯪ ꯅꯨꯃꯤꯠ 5ꯅꯤꯕꯨ ꯁꯥꯟꯅ ꯈꯣꯠꯅꯕ ꯁ꯭ꯄꯣꯔꯠꯁ ꯐꯦꯁꯇꯤꯚꯦꯜ ꯃꯍꯨꯠ ꯁꯤꯟꯖꯤꯟꯅꯕ ꯍꯣꯠꯅꯔꯛꯂꯤꯕ ꯑꯁꯤꯅ ꯃꯇꯝ ꯁꯥꯡꯅ ꯑꯔꯥꯟꯕ ꯈꯣꯡꯊꯥꯡꯗ ꯂꯥꯛꯈꯤꯕ ꯅꯍꯥꯔꯣꯜ ꯅꯨꯄꯥꯃꯆꯥ, ꯅꯨꯄꯤꯃꯆꯥꯁꯤꯡꯕꯨ ꯁꯥꯟꯅ ꯈꯣꯠꯅꯕꯒꯤ ꯃꯥꯏꯀꯩꯗ ꯄꯨꯗꯨꯅ ꯊꯛꯁꯤ ꯈꯥꯁꯤ ꯂꯩꯕ, ꯃꯁꯥ ꯃꯎ ꯐꯕ ꯈꯨꯟꯅꯥꯏ ꯑꯃ ꯑꯣꯏꯅꯕ ꯈꯣꯡ ꯊꯥꯡꯂꯛꯂꯤꯕ ꯑꯁꯤꯅ ꯃꯔꯝ ꯑꯣꯏꯔꯒ ꯃꯅꯤꯄꯨꯔꯕꯨ ꯁ꯭ꯄꯣꯔꯠꯁꯀꯤ ꯄꯥꯋꯔ ꯍꯥꯎꯁ ꯑꯣꯏꯍꯟꯅꯕ ꯍꯣꯠꯅꯕꯗ ꯆꯥꯎꯅ ꯃꯇꯦꯡ ꯑꯣꯏꯔꯛꯈꯤꯕꯅꯤ꯫ ꯍꯣꯡꯂꯛꯂꯤꯕ ꯌꯥꯎꯁꯪꯒꯤ ꯑꯅꯧꯕ ꯃꯥꯏꯑꯣꯟ ꯑꯁꯤꯃꯛꯇꯤ ꯈ꯭ꯋꯥꯏꯗꯒꯤ ꯐꯕ ꯈꯣꯡꯊꯥꯡ ꯑꯃꯅꯤ ꯍꯥꯏꯕꯗ ꯍꯥꯏꯃꯟꯕ ꯊꯣꯛꯂꯔꯣꯏ꯫ ꯌꯥꯎꯁꯪ ꯍꯧꯕ ꯅꯨꯃꯤꯠꯇꯒꯤ ꯅꯨꯃꯤꯠ 5ꯅꯤ ꯆꯨꯞꯅ ꯂꯩꯀꯥꯏ ꯂꯩꯀꯥꯏꯒꯤ ꯄꯤꯛꯂꯤꯕ ꯅꯨꯄꯥꯃꯆꯥ ꯅꯨꯄꯤꯃꯆꯥꯁꯤꯡ ꯑꯃꯗꯤ ꯃꯤꯌꯥꯏ ꯆꯜꯂꯕ ꯅꯨꯄꯥ ꯑꯃꯁꯨꯡ ꯃꯧ ꯅꯍꯥꯁꯤꯡꯒꯤ ꯑꯣꯏꯕ ꯃꯈꯜ ꯀꯌꯥꯒꯤ ꯁꯥꯟꯅ ꯈꯣꯠꯅꯕꯒꯤ ꯆꯥꯡꯗꯝꯅꯕꯒꯤ ꯊꯧꯔꯝ ꯄꯔꯦꯡꯁꯤꯡ ꯄꯥꯡꯊꯣꯛꯇꯨꯅ ꯃꯁꯥ ꯃꯎ ꯐꯕ ꯈꯨꯟꯅꯥꯏ ꯑꯃꯗꯤ ꯃꯥꯏꯀꯩꯗ ꯆꯪꯁꯤꯜꯂꯛꯂꯤꯕ ꯑꯁꯤꯅ ꯃꯌꯥꯏ ꯀꯥꯕ ꯆꯤꯟꯖꯥꯛꯇꯒꯤ ꯂꯥꯞꯅ ꯂꯩꯍꯟꯕꯗꯁꯨ ꯃꯔꯝ ꯑꯣꯏꯍꯜꯂꯤ꯫ ꯌꯥꯎꯁꯪ ꯃꯅꯨꯡꯒꯤ ꯁꯥꯟꯅ ꯈꯣꯠꯅꯕꯒꯤ ꯊꯧꯔꯝ ꯄꯥꯡꯊꯣꯛꯄꯗ ꯃꯤꯌꯥꯝꯗ ꯅꯨꯃꯤꯠ ꯈꯨꯗꯤꯡꯒꯤ ꯏ-ꯄꯥꯎ ꯄꯤꯕꯒꯤ ꯊꯧꯒꯥꯏ ꯄꯥꯡꯂꯤꯕ ꯄꯥꯎꯃꯤꯁꯤꯡꯒꯤ ꯂꯨꯞ All Manipur Working Journalist Union ꯑꯃꯗꯤ ꯃꯍꯩꯔꯣꯏꯁꯤꯡꯒꯤ ꯂꯨꯞ ꯀꯪꯂꯩꯄꯥꯛ ꯁ꯭ꯇꯨꯗꯦꯟꯠꯁ ꯌꯨꯅꯤꯌꯟ, KSAꯅ ꯌꯥꯎꯁꯪ ꯀꯨꯝꯍꯩꯕꯨ ꯁꯥꯟꯅ ꯈꯣꯠꯅꯕꯒꯤ ꯀꯨꯝꯍꯩ ꯑꯣꯏꯍꯟꯅꯕ ꯍꯣꯠꯅꯕꯗ ꯆꯥꯎꯅ ꯁꯔꯨꯛ ꯌꯥꯔꯤꯕ ꯑꯁꯤꯒꯨꯝꯅ ꯇꯣꯉꯥꯟ ꯇꯣꯉꯥꯟꯕ ꯁ꯭ꯄꯣꯔꯠꯁꯀꯤ ꯑꯣꯔꯒꯅꯥꯏꯖꯦꯁꯟ, ꯑꯦꯁꯣꯁꯤꯌꯦꯁꯟꯁꯤꯡ, ꯂꯅꯥꯏ ꯀ꯭ꯂꯕꯁ ꯑꯃꯁꯨꯡ CSOꯁꯤꯡꯒꯤ ꯃꯥꯏꯀꯩꯗꯒꯤꯁꯨ ꯄꯥꯡꯊꯣꯛꯂꯕꯗꯤ ꯌꯥꯎꯁꯪꯕꯨ ꯁ꯭ꯄꯣꯔꯠꯁ ꯐꯦꯁꯇꯤꯚꯦꯜ ꯑꯣꯏꯍꯟꯅꯕ ꯍꯣꯠꯅꯕꯗ ꯆꯥꯎꯅ ꯃꯥꯏ ꯄꯥꯛꯄ ꯉꯝꯒꯅꯤ ꯍꯥꯏꯕꯒꯤ ꯊꯥꯖꯕ ꯂꯩ꯫ ꯑꯗꯨꯒ ꯂꯣꯏꯁꯤꯜꯂꯛꯄꯗ ꯑꯦꯗꯤꯇꯔꯅ ꯑꯁꯨꯝꯅꯁꯨ ꯏꯕꯤꯔꯤ, ꯃꯤꯇꯩꯒꯤ ꯌꯥꯋꯣꯜꯁꯪ, ꯌꯥꯎꯁꯪ ꯑꯃꯗꯤ ꯍꯤꯟꯗꯨꯒꯤ ꯗꯜ ꯌꯥꯇ꯭ꯔꯥ, ꯍꯣꯂꯤ ꯑꯅꯤꯒꯤ ꯋꯥꯍꯟꯊꯣꯛ ꯇꯣꯉꯥꯟ ꯇꯣꯉꯥꯜꯂꯤ꯫ ꯑꯅꯤꯒꯤ ꯆꯃꯝꯅꯕ ꯑꯃꯗꯤ ꯆꯌꯦꯠꯅꯕ ꯀꯣꯛꯍꯟꯅꯕ ꯑꯈꯪ ꯑꯍꯩ ꯂꯩꯇ꯭ꯔꯕꯔꯥ?